ꯐꯤꯐꯥ ꯋꯥꯔꯜꯗ ꯀꯞ 2026ꯀꯤ ꯁꯀꯤꯔꯥꯅ ꯁꯛꯄ ꯑꯅꯧꯕ ꯑꯦꯟꯊꯦꯝ ꯗꯥꯏ ꯗꯥꯏꯒꯤ ꯇꯤꯖꯔ ꯊꯥꯗꯣꯔꯛꯂꯦ꯫ ꯐꯨꯜ ꯚꯔꯖꯟ ꯊꯥ ꯑꯁꯤꯒꯤ 14ꯗ ꯊꯥꯗꯣꯔꯛꯀꯅꯤ ꯍꯥꯏꯔꯤ꯫ ꯃꯥꯂꯦꯝꯒꯤ ꯃꯃꯤꯡ ꯂꯩꯔꯕꯤ ꯄꯣꯞ ꯁ꯭ꯇꯥꯔ ꯁꯀꯤꯔꯥꯅ ꯐꯤꯐꯥ ꯋꯥꯔꯜꯗ ꯀꯞ 2026ꯀꯤ ꯑꯦꯟꯊꯦꯝ ꯗꯥꯏ ꯗꯥꯏ ꯑꯁꯤꯒꯤ ꯇꯤꯖꯔ ꯑꯃ ꯃꯍꯥꯛꯀꯤ ꯑꯦꯛꯁ ꯑꯦꯀꯥꯎꯟꯠꯇ ꯊꯥꯒꯠꯂꯛꯂꯤ꯫ ꯃꯁꯤꯒ ꯂꯣꯏꯅꯅ ꯇꯣꯔꯅꯥꯃꯦꯟꯠ ꯑꯁꯤꯒ ꯃꯍꯥꯛꯀ ꯂꯩꯅꯔꯤꯕ ꯃꯔꯤ ꯑꯗꯨꯗ ꯑꯅꯧꯕ ꯂꯃꯥꯏ ꯑꯃ ꯑꯃꯨꯛ ꯍꯥꯞꯆꯤꯟꯕ ꯉꯝꯈ꯭ꯔꯦ꯫ ꯅꯧꯅ ꯊꯥꯗꯣꯔꯛꯂꯤꯕ ꯇꯤꯖꯔ ꯑꯗꯨ ꯃꯔꯥꯀꯥꯅꯥ ꯁ꯭ꯇꯦꯗꯤꯌꯝꯗ ꯅꯝꯕꯅꯤ꯫ ꯇꯤꯖꯔ ꯑꯗꯨꯗ ꯋꯥꯔꯜꯗ ꯀꯞꯇ ꯊꯦꯡꯅꯒꯗꯧꯔꯤꯕ ꯇꯣꯉꯥꯟ ꯇꯣꯉꯥꯟꯕ ꯂꯩꯕꯥꯛꯁꯤꯡꯒꯤ ꯌꯨꯅꯤꯐꯣꯔꯝ ꯃꯆꯨ ꯁꯦꯠꯄ ꯗꯥꯟꯁꯔ ꯀꯌꯥꯒ ꯂꯣꯏꯅꯅ ꯁꯀꯤꯔꯥꯅ ꯄꯤꯆꯇ ꯖꯒꯣꯏ ꯁꯥꯕꯒꯤ ꯁꯛꯇꯝ ꯎꯔꯤ꯫ ꯑꯦꯟꯊꯦꯝ ꯑꯁꯤꯒꯤ ꯐꯨꯜ ꯇ꯭ꯔꯦꯛ ꯊꯥ ꯑꯁꯤꯒꯤ 14ꯗ ꯊꯥꯗꯣꯔꯛꯅꯕ ꯁꯦꯝ ꯁꯥꯔꯤ꯫ ꯐꯨꯜ ꯇ꯭ꯔꯦꯛ ꯑꯗꯨꯗ ꯕꯨꯔꯅꯥ ꯕꯣꯏꯁꯨ ꯎꯕ ꯐꯪꯂꯒꯅꯤ ꯍꯥꯏꯔꯤ꯫ ꯄ꯭ꯔꯤꯚ꯭ꯌꯨ ꯑꯗꯨꯗ ꯁꯀꯤꯔꯥꯅ "Here in this place you belong" ꯍꯥꯏꯅ ꯁꯛꯂꯤ, ꯑꯗꯨꯒ ꯅꯨꯄꯥꯒꯤ ꯈꯣꯟꯖꯦꯜꯗ "What broke you once made you strong" ꯍꯥꯏꯅ ꯁꯛꯂꯤ꯫ ꯑꯦꯟꯊꯦꯝ ꯑꯁꯤꯗ ꯁꯀꯤꯔꯥꯒꯤ ꯁꯤꯒꯅꯦꯆꯔ ꯑꯣꯏꯔꯤꯕ ꯂꯦꯇꯤꯟ ꯄꯣꯞꯀꯤ ꯃꯈꯣꯜ ꯑꯃꯗꯤ ꯑꯦꯐ꯭ꯔꯣꯕꯤꯠꯁꯤꯡ ꯇꯥꯕ ꯐꯪꯂꯤ꯫ ꯃꯁꯤꯅ ꯃꯇꯝ ꯁꯥꯡꯅ ꯂꯩꯔꯛꯂꯕ ꯋꯥꯔꯜꯗ ꯀꯞꯀꯤ ꯃ꯭ꯌꯨꯖꯤꯛ ꯁ꯭ꯇꯥꯏꯜ ꯑꯗꯨ ꯃꯈꯥ ꯆꯠꯊꯗꯨꯅ ꯃꯥꯂꯦꯝꯒꯤ ꯄꯨꯛꯅꯤꯡ ꯆꯤꯡꯁꯤꯟꯅꯕ ꯍꯣꯠꯅꯔꯤ꯫